su ai gi heko minabat nang mang na su ai di ka di alaba ai taning de kumagano nanggi sem진 찾은 바 와이드다 타자가다 버렸대 Namanya mo, em đi một cái. 그래도 비로고 Kali, ay pun sisida, namam chani ne, yama yepu bidori, ay dine, idom hingba pamba, mapamche nangile gamnati. Hojik, nang dine sargata chatpata ba. Hoy! No. Cái đó gì? Cái đó gì? Không có.
Kapisi. Kapisi. Ay, maisaw ka na ng sinabi ng ꯑꯩꯈꯣꯏꯗꯤ ꯏꯕꯦꯝꯃꯅ ꯍꯥꯏꯕꯗꯣ ꯌꯥꯕ ꯇꯥꯕꯅꯤ. ꯑꯩꯈꯣꯏꯗꯤ ꯅꯨꯄꯥ ꯃꯌꯨꯝꯅꯤꯅ ꯅꯨꯄꯤ ꯃꯌꯨꯝꯅ ꯍꯥꯏꯕꯗꯣ ꯏꯟꯕ ꯇꯥꯕꯅꯤ. ꯑꯩꯒꯤꯗꯤ ꯏꯆꯥꯅꯨꯄꯤ ꯑꯅꯤꯗꯅꯤ.
मोइना मफम जाना लेखिबदुनी ꯑꯩꯒꯤ ꯅꯨꯡꯉꯥꯏꯕ ꯍꯥꯏꯕꯕꯨ ꯇꯥꯏꯕꯨꯡꯒꯤ ꯏꯆꯥꯅꯨꯄꯥꯗꯣ ꯑꯗꯨꯒ ꯑꯩꯈꯣꯏꯒꯤ ꯂꯩꯅꯥꯒꯁꯨ ꯍꯥꯟꯅꯅ ꯁꯛꯈꯪ ꯃꯥꯏꯈꯪꯅꯔ ꯃꯥꯜꯂꯦ ꯑꯇꯩ ꯑꯇꯩꯒꯤꯗꯤ ꯌꯥꯔꯦ ꯑꯗꯣ ꯑꯎꯟ ꯄꯣꯠꯇꯣ ꯌꯥꯝꯍꯟꯒꯨꯝꯁꯤ ꯆꯪꯗꯕ ꯌꯥꯗꯕ ꯃꯀꯨ ꯑꯃꯃꯝ ꯇꯝꯃꯒ ꯂꯣꯏꯔꯦ ꯀꯔꯝꯕꯅꯣ ꯏꯃꯧ ꯑꯣꯏꯗꯣꯔꯤꯁꯤꯕꯣ ꯏꯆꯥꯅꯨꯄꯤꯁꯤꯅ ꯌꯥꯏꯐꯕꯤ ꯁꯤꯅ ꯂꯩꯅꯥ ꯏꯃꯧꯅ ꯂꯣꯟꯕ ꯆꯥꯁꯤꯗꯤ ꯍꯥꯎꯋꯤꯅꯦ ꯆꯥꯗꯨꯗꯤ ꯑꯩꯅ ꯂꯣꯟꯕꯅꯦ ꯍꯥ
ꯍꯩꯃꯥ ꯅꯪꯅ ꯑꯃꯨꯛ ꯀꯗꯥꯏꯗꯅꯣ ꯊꯕꯛ ꯑꯃ ꯆꯠꯂꯨꯒꯦ ꯇꯧꯕꯅꯦ ꯅꯪ ꯌꯥꯝ ꯆꯠꯃꯜꯂꯦꯀꯣ ꯔꯤꯇꯥ ꯍꯣꯏꯗꯒꯤ ꯄꯣꯠ ꯑꯃ ꯂꯧꯁꯣꯅ ꯊꯥꯕꯅꯦ ꯏꯃꯥ ꯆꯣ ꯂꯩꯅꯥ ꯅꯣꯏ ꯕꯕꯥ ꯌꯥꯎꯗꯅ ꯐꯤꯕꯝꯁꯤ ꯌꯧꯅꯕ ꯍꯣꯠꯅꯔꯛꯄꯅꯦ ꯅꯣꯏꯅꯦ ꯑꯉꯥꯡ ꯅꯠꯇ꯭ꯔꯦꯀꯣ ꯃꯤꯒꯤ ꯃꯃꯥꯡꯗ ꯑꯩꯕꯨ ꯏꯀꯥꯏ ꯐꯤꯔꯨꯛ ꯈꯨꯝꯅꯕ ꯊꯕꯛ ꯇꯧꯅꯨꯀꯣ ꯑꯩ ꯍꯌꯦꯡ ꯆꯠꯂꯅꯤ ꯆꯍꯤ ꯀꯌꯥꯅꯣ ꯅꯪ ꯑꯩ ꯎꯅꯔꯣꯏꯗꯣꯏꯁꯦ ꯆꯍꯤ ꯈꯨꯗꯤꯡꯒꯤ ꯅꯪ ꯎꯅꯕ ꯊꯣꯛꯂꯛꯀꯅꯤ ꯆꯍꯤ 4ꯒꯤ ꯃꯇꯨꯡꯗ ꯗꯣꯛꯇꯔ ꯁꯥꯍꯦꯕ ꯑꯣꯏꯔꯅꯤ ꯗꯣꯛꯇꯔ ꯑꯣꯏꯔꯕꯅꯤꯅ ꯑꯩꯕꯨ ꯀꯥꯎꯊꯣꯛꯈ꯭ꯔꯅꯤ ꯁꯤ ꯅꯠꯇ꯭ꯔꯣ ꯑꯦ ꯀꯅꯥ ꯍꯥꯏꯕ ꯑꯩꯅ ꯗꯣꯛꯇꯔ ꯁꯥꯍꯦꯕ ꯑꯣꯏꯔꯗꯤ ꯅꯪꯅ ꯃꯦꯝ ꯁꯥꯍꯦꯕ ꯑꯣꯏꯗꯣꯏꯅꯤ ꯑꯗꯨ ꯄꯥꯝꯗꯕꯒꯤ ꯋꯥꯔꯣ ꯅꯨꯡꯁꯤꯕꯕꯨ ꯐꯨꯔꯤꯠ ꯈꯪꯒꯥꯎꯗꯧꯅ ꯍꯣꯡꯗꯣꯛ ꯍꯣꯡꯖꯤꯟ ꯌꯥꯕ ꯅꯠꯇꯦ ꯑꯩꯗꯤ ꯍꯥꯏꯔꯤꯁꯤꯅꯤ ꯅꯪ ꯑꯩꯒꯤ ꯑꯣꯏꯗꯣꯏꯅꯤ ꯀꯅꯥꯝꯇꯒꯤ ꯑꯣꯏꯕ ꯌꯥꯔꯣꯏ ꯑꯦ ꯑꯩꯗꯤ ꯄꯨꯡꯀꯥꯎ ꯀꯥꯎꯏꯅꯤ ꯁꯦ ꯅꯣꯏ ꯂꯩꯅꯥ ꯂꯨꯍꯣꯡꯕꯒꯤ ꯄ꯭ꯔꯖꯦꯟꯇꯦꯁꯟꯅꯤ ꯑꯩ ꯐꯔꯛ ꯑꯃ ꯇꯥꯗꯅ ꯂꯥꯛꯇ꯭ꯔꯕꯅꯤ ꯅꯪꯅ ꯁꯥꯎꯗꯅꯕ ꯈꯔ ꯍꯥꯏꯕꯤꯌꯨ ꯑꯩꯒꯤ ꯑꯣꯏꯕ ꯑꯔꯦꯞꯄ ꯑꯃ ꯈꯪꯗ꯭ꯔꯤ ꯐꯥꯎꯕꯗꯤ ꯃꯤꯒꯤ ꯂꯨꯍꯣꯡꯕꯁꯦ ꯑꯩ ꯁꯨꯡꯆꯠ ꯆꯠꯅꯤꯡꯗꯦ ꯑꯗꯨꯗꯤ ꯉꯁꯤꯃꯛ ꯅꯇꯨꯡ ꯏꯜꯂꯛꯑꯒꯦ ꯌꯥꯔꯕꯣ ꯅꯪꯅ ꯉꯁꯤ ꯑꯩꯒꯤ ꯏꯇꯨꯡ ꯏꯜꯂꯛꯄ ꯇꯥꯔꯗꯤ ꯑꯩꯒꯤ ꯗꯥꯛꯇꯔ ꯇꯝꯕꯁꯨ ꯇꯣꯛꯄ ꯇꯥꯕ 이붕어 낭부 까다이 잣루게 ꯀꯔꯤ ꯂꯩꯒꯦ ꯏꯅꯦ ꯅꯣꯏ ꯑꯥꯗ ꯗꯣꯛꯇꯔ ꯇꯝꯕ ꯆꯠꯃꯤꯟꯅꯒꯗꯕꯅꯦꯕ ꯅꯨꯄꯥ ꯑꯃ ꯂꯥꯛꯑꯝꯃꯤꯅꯦ ꯔꯣꯕꯤꯟ ꯑꯣꯏꯔꯝꯃꯅꯤ ꯏꯅꯦ ꯑꯩ ꯍꯣꯔꯦꯟ ꯎꯅꯔꯨꯔꯒꯦ ꯎꯅꯔꯨꯁꯣ ꯏꯅꯦꯅ ꯅꯪꯒꯤ ꯆꯥ ꯂꯣꯟꯕꯤꯔꯛꯀꯦ ꯄꯣꯊꯥꯖꯧ ꯅꯪꯒꯤ ꯑꯌꯨꯛ ꯅꯨꯡꯗꯥꯡ ꯁꯤꯅꯕ ꯂꯤꯛꯇꯣ ꯁꯥꯕ ꯂꯣꯏꯔꯦꯅ ꯐꯣꯟ ꯇꯧꯔꯛꯑꯦ ꯍꯣꯔꯦꯟ ꯅꯨꯡꯗꯥꯡ ꯋꯥꯏꯔꯝ ꯂꯧꯔꯨꯔꯒꯦ ꯑꯗꯒꯤ ꯐꯤꯁꯤꯡꯁꯤꯅꯅꯦ ꯊꯕꯥꯅ ꯄꯨꯔꯛꯄꯅꯤ ꯊꯧꯕꯥꯜꯗꯒꯤ ꯑꯗꯣ ꯑꯄꯥꯝ ꯄꯥꯝꯗ ꯈꯜꯂꯒ ꯌꯦꯡꯉꯣ ꯍꯣꯔꯦꯟ ꯅꯨꯡꯗꯥꯡ ꯋꯥꯏꯔꯝꯁꯨ ꯑꯃꯨꯛ ꯄꯨꯔꯛꯀꯅꯤ ꯍꯥꯏꯔꯝꯕꯅꯤ ꯑꯁ ꯄꯪꯗꯧꯗ ꯂꯧꯔꯒ ꯋꯥꯏꯁꯤꯟꯗꯕ ꯑꯔꯩꯕ ꯈꯔꯁꯤꯅ ꯌꯥꯔꯅꯤ ꯃꯗꯨꯁꯨ ꯍꯦꯛ ꯌꯥꯕ ꯅꯠꯇꯦꯅꯦ ꯃꯤꯒꯤ ꯃꯃꯥꯡꯗ ꯆꯣꯞꯀꯗꯧꯔꯤꯕꯅꯦ ꯑꯗꯨꯒꯤꯁꯨ ꯃꯊꯛꯇ ꯏꯃꯥꯒꯤꯗꯤ ꯅꯈꯣꯏ ꯅꯆꯤꯟ ꯅꯅꯥꯎ ꯑꯅꯤꯗꯅꯤꯗꯣ ꯑꯩꯒꯤ ꯂꯩꯔꯤꯕ ꯁꯝꯄꯇꯤꯁꯤꯡꯁꯦ ꯅꯈꯣꯏꯅꯤꯒꯤꯅꯤꯅꯦ ꯑꯗꯨꯗ ꯏꯃꯥꯅ ꯅꯨꯡꯉꯥꯏꯇ꯭ꯔꯤꯕꯁꯦ ꯏꯁꯥꯒꯤ ꯂꯨꯍꯣꯡꯕꯁꯤꯗ 이마 ꯑꯗꯨ ꯋꯥꯗꯣ ꯇꯣꯛꯑꯣꯕ ꯑꯩꯈꯣꯏꯒꯤꯗꯤ 이마 ꯂꯩꯁꯤꯗꯤ ꯍꯩꯃꯥ ꯆꯪꯉꯛꯑꯣ ꯔꯤꯇꯥ ꯅꯪꯁꯨ ꯌꯥꯎꯔꯤꯅ ꯑꯧ ꯃꯃꯥ ꯁꯦ ꯂꯩꯅꯥ ꯊꯦꯡꯀ꯭ꯌꯨ ꯔꯤꯇꯥ ꯅꯪꯗꯤ ꯑꯩꯅ ꯍꯥꯏꯕꯗꯣ ꯂꯧꯔꯛꯑꯕꯣ ꯀꯔꯤ ꯍꯥꯏꯔꯛꯑꯒꯦ ꯆꯠꯂꯨꯔꯦ ꯂꯩꯅꯥ ꯐꯤꯗꯣ ꯂꯣꯝꯕ ꯂꯣꯏꯍꯧꯔꯦ ꯀꯌꯥꯝ ꯐꯖꯩ ꯈꯪꯕ꯭ꯔꯥ ꯑꯗꯨꯕꯨ ꯐꯤꯗꯨ ꯂꯣꯏꯔꯗꯤ ꯀꯣꯛ ꯄꯣꯔꯛꯎ ꯌꯥꯗ꯭ꯔꯣ ꯃꯇꯝꯁꯤ ꯈꯤꯇꯪ ꯉꯥꯏꯁꯤꯜꯂꯛꯑꯦ ꯃꯣꯏ ꯍꯌꯦꯡ ꯄꯨꯔꯛꯀꯦ ꯍꯥꯏꯌꯦ ꯍꯩꯃꯥ ꯅꯪꯁꯨ ꯂꯥꯛꯏꯗꯅ ꯂꯥꯎ ꯆꯪꯉꯣ ꯐꯝꯃꯨ ꯂꯥꯎꯑꯣ ꯁꯦ ꯄꯨꯡ ꯌꯥꯝꯗꯕꯅꯤ ꯑꯧ ꯌꯥꯔꯦ ꯃꯤꯡꯖꯦꯜꯗꯣ ꯀꯥꯏꯅꯤꯀꯣ ꯁꯣꯝ ꯀꯥꯆꯤꯟꯁꯤꯗ ꯊꯝꯃꯣ ꯏꯕꯨꯡꯉꯣ ꯍꯌꯦꯡ ꯑꯃꯨꯛ ꯊꯥꯡꯗꯣꯛ ꯊꯥꯡꯖꯤꯟ ꯇꯧꯗꯧ ꯂꯩꯔꯕꯅꯤꯅꯅꯦ ꯐꯃꯨꯡ ꯀꯥꯡꯊꯣꯟꯗꯨꯅꯅꯦ ꯃꯈꯥꯒꯤ ꯁꯪꯒꯣꯏꯗꯨꯗ ꯑꯗꯨꯝ ꯊꯝꯃꯣ ꯐ꯭ꯔꯤꯖ ꯂꯩꯍꯧꯕꯅꯤ ꯐ꯭ꯔꯤꯖꯗꯨꯁꯨ ꯂꯧꯁꯤꯜꯂꯣ ꯏꯕꯦꯝꯃ ꯅꯪꯗꯤ ꯅꯨꯄꯥ ꯃꯌꯨꯝꯒ ꯅꯛꯅꯕꯅꯤꯅ ꯂꯣꯏꯅ ꯈꯪꯉꯝꯒꯅꯤꯗꯣ
ꯑꯩꯈꯣꯏꯕꯨ ꯀꯔꯤ ꯍꯥꯏꯅꯒꯦ ꯃꯣꯏꯒꯤ ꯄꯦꯟꯅꯕ ꯇꯧꯕꯁꯨ ꯑꯩꯈꯣꯏꯅꯗꯤ ꯉꯝꯃꯣꯏꯗꯣ ꯀꯔꯤꯕꯨ ꯍꯥꯏꯔꯨꯅꯤꯒꯦ ꯃꯣꯏꯗꯤ ꯍꯔꯥꯎꯕꯅ ꯂꯣꯏꯔꯕꯅꯤ ꯐꯔꯦ ꯐꯔꯦ ꯅꯣꯏ ꯃꯌꯥꯝ ꯋꯥꯔꯤ ꯁꯥꯟꯅꯔꯝꯃꯨꯀꯣ ꯏꯃꯥ ꯆꯥ ꯂꯣꯟꯕꯤꯔꯛꯀꯦ ꯊꯧꯕꯗꯣ ꯑꯩ ꯍꯧꯖꯤꯛ ꯆꯠꯂꯝꯗꯥꯏꯗ ꯎꯅꯩꯌꯦꯕ ꯃꯥꯅ ꯍꯥꯏꯔꯛꯏꯕ ꯅꯪꯁꯦ ꯑꯩꯉꯣꯟꯗ ꯂꯩꯗꯣꯔꯦꯅ ꯀꯞꯄ꯭ꯔꯥ ꯍꯪꯉꯛꯎ ꯍꯥꯏꯔꯛꯏꯕ ꯅꯪꯗꯤ ꯅꯔꯥꯏꯕꯛ ꯐꯔꯕꯅꯤ ꯅꯪꯗꯧꯅ ꯅꯨꯡꯁꯤꯅꯕ ꯅꯨꯄꯥꯗ ꯆꯦꯟꯕꯤꯗꯅ ꯍꯥꯏꯅꯔꯒ ꯂꯨꯍꯣꯡꯕꯁꯦ ꯃꯁꯤꯡ ꯌꯥꯝ ꯄꯣꯠꯇꯦ ꯏꯕꯦꯝꯃ ꯆꯨꯝꯃꯤ ꯒꯤꯇꯥꯅ ꯍꯥꯏꯁꯦ ꯃꯁꯤꯃꯛꯅꯤ ꯑꯩꯅ ꯄꯥꯝꯃꯤꯁꯨ ꯆꯨꯝꯃꯤ ꯅꯪꯅ ꯍꯥꯏꯔꯤꯗꯣ ꯅꯨꯡꯁꯤꯅꯕ ꯈꯨꯗꯤꯡꯃꯛ ꯂꯣꯏꯅ ꯆꯦꯟꯕꯅꯤ ꯑꯩꯗꯤ ꯃꯥꯅꯕꯨ ꯆꯦꯟꯁꯦ ꯍꯥꯏꯔꯗꯤ ꯅꯣꯏꯒꯤ ꯑꯦꯡꯒꯦꯖꯀꯗꯣ ꯑꯝꯇ ꯍꯦꯛ ꯉꯥꯏꯖꯔꯣꯏ ꯆꯦꯡꯒꯤꯅꯤ ꯍꯦꯛꯇ ꯔꯤꯇꯥ ꯆꯥ ꯄꯥꯏꯌꯨꯁꯦ ꯚꯤꯃꯥ ꯆꯥ ꯄꯥꯏꯌꯨ ꯂꯨꯍꯣꯡꯕꯒꯗꯣ ꯀꯦꯅ ꯂꯥꯛꯀꯗꯕꯅꯤ ꯂꯥꯛꯇꯕꯒ ꯌꯥꯄꯣꯟꯇꯦ ꯀꯔꯤꯒꯤ ꯂꯥꯛꯇꯅꯤꯒꯦ ꯏꯃꯥ ꯑꯩꯅ ꯉꯥꯏꯔꯤꯕꯁꯦ ꯂꯩꯅꯥꯒꯤ ꯂꯨꯍꯣꯡꯕꯗꯨꯅꯤ ꯂꯩꯅꯥꯅ ꯂꯨꯍꯣꯡꯉꯕꯗꯤ ꯑꯩꯈꯣই ꯂꯩꯀꯥꯏꯗ ꯃꯤ ꯑꯃ ꯍꯦꯟꯒꯠꯂꯛꯑꯦꯗꯅ ꯃꯤ ꯑꯃ ꯍꯦꯟꯒꯠꯂꯕꯗꯤ ꯂꯩꯀꯥꯏꯗꯨꯗꯒꯤ ꯃꯤ ꯑꯃ ꯆꯠꯄ ꯇꯥꯕ ꯆꯠꯇꯣꯏꯗꯣ ꯑꯩꯅꯤ बंधु ताबीरिबो आई लाक्चरिये ꯂꯦꯡꯖꯜꯂꯣ ꯂꯦꯡꯖꯜꯂꯣ ꯑꯩꯅ ꯕꯣꯟꯙꯨ ꯀꯧꯔꯨꯁꯨ ꯑꯣꯏꯅ ꯃꯤ ꯊꯥꯈꯤꯕꯅꯤ ꯂꯥꯛꯇ꯭ꯔꯣ लाए हारिये ꯑꯗꯨ ꯀꯩꯗꯧꯔꯣ बातोंदी तौदना क्रमाइन तौ लाक्तोइनो ꯍꯩꯃ ꯅꯪꯒꯤꯕꯨ ꯀꯩꯗꯧꯕꯩ ꯕꯥꯇꯣꯟ ꯇꯧꯔꯣꯏꯗꯣꯔꯤꯕ तौरगबु तौदे हाइगद्रो फंगद्रदी तौदे हाइसिने इचा थौबगी येंगदना लाक्पै वानेबा नत्रदीबा ꯑꯃꯨꯛꯇꯤ ꯁꯥꯎꯈꯤꯅꯨꯅꯦ अच्छा साउदेदा अइने हेना नुंगाइरिनिने अदुदा असब थुना लुहोंबई वारे लौबिरिबसिबु अंगांग मसेनबु याराजालो ꯃꯁꯥ ꯃꯁꯥꯅꯁꯨ ꯍꯥꯟꯅ ꯈꯪꯅꯖꯕ ꯑꯩꯈꯣꯏꯅꯁꯨ ꯑꯦꯔꯦꯟꯖ ꯃꯦꯔꯤꯌꯦꯖ ꯇꯥꯍꯜꯂꯤꯕꯅꯤꯅꯦ ꯅꯨꯡꯉꯥꯏꯔꯤꯅꯤꯅꯦ ꯍꯧꯖꯤꯛꯇꯤ ꯏꯃꯧ ꯂꯥꯛꯑꯅꯤ ꯏꯁꯨ ꯂꯩꯔꯅꯤ ꯅꯪꯅ ꯈꯪꯉꯤꯗꯨꯉꯥꯏ ꯌꯨꯝꯁꯦ ꯑꯩꯒꯤ ꯌꯨꯝꯁꯦ ꯃꯤ ꯋꯥꯠꯂꯤꯅꯦ बंधु नसु अनिदंग सुरकपदा नसु सिंगु सेनाबदा नकोक ngawdorimda yengmuda बंधु ꯉꯧꯁꯨ ꯋꯥꯁꯨ ꯑꯅꯤꯗ ꯅꯠꯇꯦ ꯃꯉꯥ ꯇꯔꯥ ꯄꯣꯛꯁꯨ ꯑꯩ ꯄꯥꯕꯨꯡꯁꯨ ꯃꯇꯣꯝꯇ ꯄꯣꯛꯏ ꯑꯩꯁꯨ ꯏꯊꯟꯇ ꯑꯩꯅꯁꯨ ꯏꯆꯥ ꯊꯧꯕ ꯃꯊꯟꯇ ꯄꯣꯛꯏ 이슈 누피 누파 마얌 와와와 랑부도 임시다 마두니 아이네 밤이세 땡어 짜판지 나오네 서문에 저와 낭추 사나리고 와리시 영 야니 하유네 낭이 뭐죠 하유네 사이프 에코이 타이부 무시디 마마울라니 하이드나 아힝 룽틸 tumba 자바 cendraba 자니 아 마슈 팡레니까 하이드나 하라우고는 로이르버니네 에코이 타이부 무시디야 ꯑꯩꯗꯤ ꯀꯔꯕꯥꯔꯗꯒꯤ ꯄꯩꯁꯥ ꯇꯥꯜꯂꯒ ꯄꯩꯁꯥ ꯄꯥꯏꯕ ꯃꯤꯁꯛꯅꯤ ꯏꯁꯨꯁꯤꯡꯗꯨꯗꯤ ꯃꯗꯨꯗꯤ ꯂꯥꯏꯔꯤꯛ ꯐꯖꯅ ꯇꯝꯍꯜꯂꯒ ꯁꯔꯀꯥꯔꯒꯤ ꯑꯆꯧ ꯑꯆꯧꯕ ꯊꯕꯛ ꯇꯧꯕꯗꯨꯅꯤꯅꯦ ꯑꯩꯅ ꯄꯥꯝꯃꯤ होइने होइने नंगना निंगबदो थुंगबो इजरो ꯍꯥꯏ ꯅꯪꯗꯤ ꯀꯗꯥꯏꯗꯅꯣ ꯗꯨꯀꯥꯟꯗꯔꯣ नते बाबा इमानबम तो उनरोगे तौने थौबा बाबू लुहोंबा हेंगदा गारा कांदा चथोकपा यादेको चनदेको थबक खुदिमक मी थागदबनिको बाबू ꯍꯥꯏ ꯅꯣꯏ ꯄꯥꯕꯨꯡꯅ ꯍꯥꯏꯔꯤꯁꯤ ꯆꯨꯝꯃꯤ ꯑꯗꯣ ꯆꯠꯇ ꯌꯥꯗ꯭ꯔꯒꯅꯦ ꯆꯦꯛꯁꯤꯟꯅ ꯆꯠꯂꯨꯀꯣ ꯍꯣꯏ ꯕꯥꯕꯥ ꯌꯥꯝ ꯆꯠꯂꯨꯒꯦ ꯊꯨꯅ ꯄꯥꯕꯨꯡ चलो चलो ꯕꯣꯟꯙꯨ ꯆꯥ ꯄꯥꯏꯁꯤꯅꯦ ꯆꯥ ꯏꯪꯈ꯭ꯔꯦꯅꯦ अहिंगी फजबा नंगी सतमने अयुक्की निंथिबा इंगला माइथुमनी अनौबयेनी उनबदाना तनौबी नंगी हिजलनी होंगलेबा अहिंगी फजबा नंगी सतमने अयुक्की निंथिबा इंगला माइथुमनी अनौबयेनी उनबदाना तनौबी नंगी फिजलनी होंगलेबा
ꯑꯍꯤꯡꯒꯤ ꯐꯖꯕ ꯅꯪꯒꯤ ꯁꯛꯇꯝꯅꯤ Jana lai chilakta lot pagum samlang lakta lona yeng lakpa Tangaura bingak samda siriba sana gilik lang parena O baruni ahingi ching mai dengan ba Maira parengum ning tiriba Hoy gi pamu Nungole puk ning se Ning tibi nangina tau se ururaga Ahingi fajaba nangi saktamni Ayuki ning tiba ing lamai thumni Anau baye ning khun badana Danau binangi fijol ni hongliba Ahingi fajaba nangi saktamni Nangtana aigi pothafam oiriba thamoigi urumni Nungsi maisa langba matamda liri humba malang basunangni Ho punsigi artha khanghan basunangni aigi dinantani Hoigi chanabi Kaurang bakok sere Nungsi binangina tau se ururaga Ahingi fajaba nangi saktamni Ayuki nung tiba ing lamai thumni Anau bayening hun badana Danau binangi fijol ni hongliba Ahingi fajaba nangi saktamni Ayuki ning tiba ing lamai thumni Lengjilo Matam amada tumin famduna sen tanbagi wakan khalamba du tuene bondu Ngasidi angang senabada sangdrene Senabada sangdabana tine Isu nungchibada Aisu angang olabanine Mamadi Makata way wafam de laitrabra Makata ba isu phangaroyeda doctor na haire Hoida Haujikti highway inba nasu ma lairabnina Maduda penthokpa taida Adu isu shi ani ahum dadi pamkhreda ko
अदो ꯏꯁꯣꯔꯅꯗꯤ ꯄꯤꯕꯤꯗ꯭ꯔꯦ ꯑꯩꯒꯤ ꯃꯁꯨ ꯊꯣꯏꯁꯤ ꯕꯨꯙꯤꯗꯤ ꯂꯩꯈ꯭ꯔ ꯄꯣꯠꯅꯤ ꯑꯃꯨꯛꯇꯪ ꯇꯥꯛꯄꯗꯅꯦ ꯍꯦꯛꯇ ꯈꯪꯉꯤ ꯑꯗꯨꯅꯅꯦ ꯍꯌꯦꯡ ꯆꯥꯎꯔꯒ ꯑꯥꯏ ꯑꯦꯁ ꯑꯣꯐꯤꯁꯥꯔ ꯑꯣꯏꯍꯟꯗꯣꯔꯤꯅꯤ ꯄꯥꯕꯨꯡ ꯆꯥ ꯈꯟꯕꯨ ꯈꯜꯂꯕꯗꯤꯕ ꯈꯔ ꯃꯍꯩ ꯆꯥꯕ ꯁꯣꯏꯗ꯭ꯔꯕꯅꯤꯅꯦ ꯍꯜꯂꯣ ꯍꯜꯂꯣ ꯑꯦ ꯅꯪ ꯀꯗꯥꯏꯗꯒꯤꯅꯣ ꯑꯩ ꯉꯁꯤ ꯊꯣꯛꯂꯛꯄꯅꯤ ꯑꯩ ꯍꯧꯖꯤꯛꯇ ꯌꯧꯔꯛꯄꯗ ꯉꯥꯏꯔꯤ ꯑꯩ ꯅꯣꯏꯒꯤ ꯒꯦꯠ ꯃꯅꯥꯛꯇ ꯂꯩꯔꯤ ꯅꯪ ꯊꯣꯛꯂꯛꯄ ꯌꯥꯒꯗ꯭ꯔꯣ ꯌꯥꯏꯌꯦ ꯑꯩ ꯂꯣꯏꯁꯤꯜꯂꯛꯈꯤꯒꯦ ꯅꯪ ꯉꯥꯏꯔꯝꯃꯨꯀꯣ ꯊꯝꯃꯒꯦ ꯀꯗꯥꯏꯗꯅꯣ ꯑꯃ ꯆꯠꯂꯨꯁꯤꯅ ꯑꯩꯈꯣꯏ ꯂꯩꯅꯥ ꯍꯣꯏ ꯆꯧꯁꯦ ꯂꯩꯅꯥꯅ ꯅꯪ ꯄꯨꯔꯛꯑꯣ ꯍꯥꯏꯌꯦ ꯐꯨꯔꯛꯀꯗꯣꯏꯖꯥꯠꯂꯣ ꯆꯠꯂꯣꯍꯦ ꯃꯤꯅ ꯅꯨꯡꯁꯤꯗꯅ ꯍꯥꯏꯔꯒ ꯑꯣꯀꯦ ꯆꯠꯂꯨꯁꯤ ꯂꯥꯛꯑꯣ MBBS ꯂꯣꯏꯔꯒ PG ꯇꯧꯔꯤ ꯍꯥꯏ ꯂꯣꯏꯗꯧ ꯀꯌꯥꯝ ꯋꯥꯠꯂꯤ ꯂꯣꯏꯔꯅꯤ ꯀꯨꯏꯔꯔꯣꯏ ꯈꯨꯔꯥ ꯑꯩꯈꯣꯏ ꯌꯥꯏꯐꯕꯤ ꯍꯣꯏ ꯂꯥꯛꯏꯁꯦ ꯀꯔꯤ ꯄꯤꯖꯁꯤꯒꯦ ꯕꯤꯃꯥ ꯆꯥꯛ ꯑꯣꯏꯅ ꯄꯤꯖꯁꯤꯔꯥ ꯈꯨꯔꯥ ꯆꯥꯛꯇꯤ ꯅꯣꯡꯃ ꯆꯥꯔꯒꯦ ꯑꯗꯨꯗꯤ ꯕꯤꯃꯥ ꯑꯔꯩꯕ ꯃꯈꯩ ꯄꯨꯊꯣꯔꯛꯑꯒꯦ ꯌꯥꯏꯌꯦ ꯈꯨꯔꯥ ꯅꯕꯥꯅꯤꯗꯤ ꯀꯔꯝ ꯀꯥꯟꯗ ꯂꯣꯡꯒꯦ ꯈꯜꯂꯤꯕ ꯑꯩꯗꯤ MBBS ꯂꯣꯏꯔꯛꯄꯗꯅ ꯈꯜꯂꯝꯕꯅꯤ ꯑꯗꯨꯗ ꯑꯩꯈꯣꯏꯅꯦꯅ PG ꯇꯧꯗꯕ ꯌꯥꯗꯦꯅ ꯀꯟꯅ ꯍꯥꯏꯃꯟꯕꯗꯒꯤ ꯇꯝꯊꯔꯤꯕꯅꯤ ꯃꯁꯤ ꯍꯦꯛ ꯂꯣꯏꯕꯒ ꯌꯥꯏꯐꯕꯤ ꯏꯕꯥꯅꯤꯒꯤ ꯊꯕꯛꯁꯦ ꯂꯣꯏꯁꯤꯜꯂꯒꯦ ꯈꯜꯂꯤ ꯅꯣꯏꯅꯦꯗꯤ ꯌꯥꯝ ꯐꯩꯅ ꯇꯝꯕ ꯌꯥꯔꯤꯉꯩꯗ ꯇꯝꯍꯧꯒꯗꯕꯅꯦ ꯑꯩꯈꯣꯏ ꯌꯥꯏꯐꯕꯤꯒ ꯑꯩꯒꯗꯤ ꯏꯆꯤꯟ ꯏꯅꯥꯎꯗ ꯅꯠꯇꯦ ꯃꯔꯨꯞꯅꯦ ꯋꯥ ꯇꯥꯟꯅꯐꯝꯅꯦ ꯂꯣꯏꯅꯁꯨ ꯍꯥꯏꯗꯣꯛꯅꯩꯌꯦ ꯅꯣꯏ ꯍꯦꯔꯣꯒ ꯑꯉꯥꯡꯒꯗꯤ ꯎꯗꯦꯅ ꯑꯉꯥꯡꯅ ꯁ꯭ꯀꯨꯜꯗ ꯑꯃꯅ ꯗꯨꯀꯥꯟꯗ ꯍꯩꯃꯥ ꯆꯥꯁꯦ ꯏꯪꯉꯅꯤ ꯋꯥꯔꯤ ꯁꯥꯟꯅꯔꯤꯉꯩꯗ ꯆꯥꯁꯦ ꯍꯥꯟꯅ ꯊꯛꯇꯣꯛꯑꯣ ꯑꯗꯨꯒ ꯋꯥꯔꯤ ꯅꯨꯡꯉꯥꯏꯕ ꯁꯥꯁꯦ ꯑꯩꯒꯤ ꯅꯨꯡꯁꯤꯅꯕ ꯊꯤꯡꯕ ꯉꯝꯂꯣꯏ ꯀꯅꯥꯅꯁꯨ ꯅꯪꯒꯤ ꯑꯩꯒꯤ ꯅꯨꯡꯁꯤꯅꯕ ꯊꯤꯡꯕ ꯉꯝꯂꯣꯏ ꯀꯅꯥꯅꯁꯨ ꯅꯪꯒꯤꯗꯃꯛ ꯂꯦꯞꯂꯕꯅꯤ ꯑꯩꯒꯤ ꯄꯨꯟꯁꯤꯁꯦ ꯊꯥꯗꯣꯛꯂꯔꯣꯏ ꯅꯪꯕꯨ ꯃꯄꯣꯛꯁꯤꯃꯒꯤ ꯅꯨꯡꯁꯤꯒꯤ ꯃꯒꯨꯟꯗꯤ ꯅꯨꯡꯁꯤꯕꯇꯅ ꯈꯪꯅꯕꯅꯤ
mahausa ni mahausa nungol haliba nungshigi magundi nusibata na khamna bani mahausa ni mahausa nungol haliba nungshina ikaw lang jabani mikuba matang ho ho kibada pungja kaya ho kibadum lang tat na hali nangi aigi nungsinaba thingbangam loy kanana so nangidamak leplabani aigi punsi se ho thatat pangam loy kanana thawai oi diba Jarakpa asa mangjarakpa manglang kaya ngairi bani panthum amagidama oh khanjarakpa asa mangjarakpa manglang kaya ngairi bani panthum amagidama napachikna chanawa tabu tamlarone ho ifamda lejeningi naktada thawai oiriba aigi nungsinaba thingbangam loy kanana so nangidamak leplabani aigi punsi se chitna punkrabani punni ibanigi nungshimarisu thadat pangam loy kanana thawai oiriba o thadok leroy nangbu mapokshi mage Nabani sangkiba ubada ay susang ini. ine ma yaifebi kawe aigi marupne Phai phai. Ay khoigi matam da dine sumaina chapminabase marupni kaina habi bazat nateda. Chanabadi chararoi. Aidi sawoina thagi. aigi ine aidi akhoi ne yumda lei aigi study gi asang mapumba ine na puthopani baba di accident na sokhibadagi sole Dinesh ki babado aigi di ibung ni ne ibung gi accident da doctor phangnadadana koisen chenadana kayam waki aduna ne akhoi Dinesh se doctor oheninki adudi hayeng jatawnina posaido kharangan na losilubana phatro hoine chamaga
से नंगी क्रॉस ओइदनबा 5,000 से हापसलुसे इने नहान पिरपदुनो यारनी आई दरकार लेरकांदा अदुम हारकिने पाइसलुसे लंफैदा पैसा हंगफम लेतबने लिकना सिजिनौको अदो खरा वांगना पास तौनब होनौको हंदकी पीजी से पास हेक तौबगा लुहोंगनबैदना डॉक्टर नुपी अमा हाइनदुना लेरबने इमानबीगी मचा नुपीने अदु अदु तोक्सिदैने आई डॉक्टर नुपी से क्या पामदे करीगी पामद्रिबा अंगौबसिदी मदुगा यापोतेको पुगदबा पोचैबु सुरब्रो सुरे इने लाओ लाओ हेंग्रनी चन्नबा तौरसि लाओ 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 आई पाइबिरगे लाओ ꯄꯥꯕꯨꯡꯅꯗꯤ ꯃꯁꯨꯁꯦ 4-5 ꯂꯩꯕ ꯄꯥꯝꯃꯦ ꯑꯗꯨꯕꯨ ꯑꯩꯒꯤ ꯂꯥꯏꯕꯛꯇꯗꯤ ꯇꯝꯂꯝꯗ꯭ꯔꯦ ꯑꯩ ꯄꯥꯕꯨꯡꯁꯦ ꯌꯦꯡꯕꯗ ꯌꯥꯝ ꯅꯨꯡꯉꯥꯏꯇ꯭ꯔꯦ लेना अदुबु तंबा ngambro इसा थोइबसे मखादा मनाव म लेत्रबसु आईएएस ऑफिसर होइनबा अखोइ मयाम हुनरग लोइरे खर लेरगा मपान के फबा स्कूल म खल्लगा तमलगा लोइरे इचाबु ꯑꯩꯈꯣꯏꯒ ꯂꯩꯃꯤꯟꯅꯗꯅ ꯕꯣꯔꯤꯡꯗꯒ ꯊꯝꯕ ꯍꯥꯏꯕꯗꯣ ꯑꯩꯗꯤ ꯉꯝꯃꯣꯏꯀꯣ पप्पा आई मम्मा पूरा बोर्डिंग दे लेरुरगे को लेरुरो से तुम से तुम ओके तुम से हयेंग ने अंताना बुबुई चतोइनी को मम्मा कोम हानिंगे अस ददौ ओ कोई मम्मा ने कोई पापा ने आई ने अखोई बोबो होई दे चलु दोइने अयु योगिंद्र ददौ सु लाके हरदी फी फजबो होंदुरो अदु ममागा बाबागना यारक्ति कमदु वा मम्मागा पापागा उदना बने कामनिंग सिदा पखरा तोंगो अदु ओरदी उररो नंगना तो प्लान दु ममागा बाबागना लोइन दाथोखरे अदु नथोक चप यारो पापा ददौ सु पुसे ददौ पुद्रदि आइसु चलरोय नंग आदा चत्रबदि बुबोगना बोनगा चुकले कदि गाले अदु ओरदी ददौगा हयिंग चचे पापा चल से थेंगन चलो बाबा चौकी के चलो पाबुंगा चलुखिगे चलो
थोइबा थोइबो थोइबा नंग तुमिरो हौगलो बा थोइबा Lena! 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 Kaya sa kasan ni? Lena! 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 Kaya sa kasan ni? Lena! Lena! थोइबो नंबु ममा ने कवि ताद्रबो ममा लाए थोइबो से अमुक तक खुमोबा नंबु ममा की आवाज़ से उतरबो थोइबा Lena! थोइबा Lena! Lo? Yung sang silo? Ay chalo. Ay थोइबा पुदना yung chalo. Hey! Lena! Thôi mà đó. Anh muốn hãy là
मा अखोइबु नुसिददुन हुंदोमबने नंसु माबु काउथोकपु तमो थोइबा हे लेना लाओ यूं चंग्स लाओ से यूं चंग्स लाओ Tita! Hema, yai phabi chang o. Ai ngarang noi da lami, nang leram di. ꯑꯩꯈꯣꯏ ꯂꯩꯅꯥꯏ ꯃꯌꯨꯝ ꯆꯠꯂꯨꯕꯅꯦ Kaisu tawdabra, pharaba. ꯅꯣꯔꯃꯦꯜ ꯇꯥꯗ꯭ꯔꯤꯗ ꯊꯧꯕꯒ ꯂꯩꯅꯥꯒꯤ ꯃꯃꯥꯡꯗ Thoibagi accident do. Thokibani na. ꯂꯩꯅꯥꯒꯤ ꯋꯥꯈꯜꯗꯣ ꯄꯨꯕ ꯉꯝꯗꯕꯅꯦ ꯐꯔꯦ ngasi Romesna ꯑꯩꯉꯣꯟꯗ ꯋꯥ ꯑꯃ ꯍꯥꯏꯔꯛꯑꯦ ꯑꯗꯨꯒꯤ ꯇꯥꯟꯅꯒꯦꯅ ꯂꯥꯛꯏꯅꯦ Nangonda kai hareino. ꯉꯥꯏꯈꯣ ꯉꯁꯤ ꯅꯪ ꯆꯦꯜꯂꯅꯤ ꯍꯥꯏꯌꯦ Aduni. Aina matam khara laiki se haibani. Haifam khangde. Giri hekta adana. ꯅꯪꯅ ꯅꯤꯡꯉꯤꯗꯣ ꯍꯥꯏꯔꯣ ꯌꯥꯗ꯭ꯔꯒꯅ ꯃꯥꯅ ꯍꯥꯏꯕ ꯏꯟꯕ ꯇꯥꯕ ꯏꯅꯦ ꯑꯩꯁꯦ ꯌꯥꯏꯐꯕꯤ ꯆꯪꯈꯤꯕꯗꯨꯗ ꯆꯪꯉꯛꯏꯅꯦ Ini chang'o phamo. ꯑꯩꯈꯣꯏꯒꯤ ꯗꯤꯅꯦꯁꯇꯣ ꯀꯨꯏꯔꯔꯣꯏ ꯊꯣꯔꯛꯑꯅꯤꯌꯦ ꯃꯥꯅ ꯍꯦꯛ ꯊꯣꯔꯛꯄꯒ ꯄ꯭ꯔꯥꯏꯚꯦꯠ ꯀ꯭ꯂꯤꯅꯤꯛ ꯑꯃ ꯍꯥꯡꯒꯦꯅ ꯈꯜꯂꯤꯌꯦ ꯑꯗꯨꯒꯅꯦ ꯂꯨꯍꯣꯡꯕꯤꯒꯦꯅ ꯈꯜꯂꯦ ꯑꯩꯅꯅꯦ ꯗꯥꯛꯇꯔ ꯅꯨꯄꯤ ꯑꯃ ꯍꯥꯏꯅ ꯁꯤꯡꯅꯗꯨꯅ ꯊꯝꯃꯕꯅꯦ ꯃꯁꯛ ꯃꯇꯧꯒꯗꯤ ꯐꯖꯈ꯭ꯔꯖꯥꯠꯅꯤ क्लिनिक मबानी पूजरदी नुंगाइजरेदना नत्रने नहाकीदी मरुपने अइना खलिबसे कायदनबा नोय मयामना अमता सिलउको अइना सुमाइना हाइरई हाइदनने नोयनने मंगोंदगा तमुनुको Bema, nanga yamna sanay haibadduda haibaniko. ꯑꯩꯈꯣꯏ ꯃꯌꯥꯝ ꯆꯪꯉꯒ ꯏꯅꯦꯅ ꯍꯥꯏꯔꯤꯗꯣ ꯌꯥꯅꯕ ꯍꯣꯠꯅꯔꯒ ꯂꯣꯏꯔꯦ ꯅꯨꯡꯉꯥꯏꯔꯦ ꯅꯣꯏ ꯋꯥꯔꯤ ꯁꯥꯟꯅꯍꯧꯈꯣ ꯏꯅꯦ ꯆꯠꯂꯒꯦ ꯔꯤꯇꯥ ꯏꯅꯦ ꯆꯠꯂꯒꯦꯀꯣ Hello? Hello? Rita na Paulo na haire. Ini na ning bapa mo do. Haijabagi wani. Ay ipukningdi nang nina kangibiduni. Ay di nga sisu nang gidamuta lepli. Kay dorogi. Kumo, karino nang tumin leribo. Yafabi. Yafabi.
Lena. Lena. Se. Zakra za se. Se, kar sa salu se. Se, Lena, se kar sa salu se. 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 Adu hiradi, sangom je khara thau se. Se, sangom je khara thau se. Pare Lena, nangna chau thau amte yadrawati, ayu saralo. Isya thoibedo, ayu nungsi, yam nungsi he. Mabu kaubudine, ayu gablo. Adubune Lena. Mase, aku ini gila bakta. Asum na thoan tam khaban. Kap kunu se. Selena. Kap kunu se. Selena, kau kudu se. Selena, naya kata se. Ce, kasi tengok lupa susah ce. Cadra bedine, nasadu yam sontarani. Selena. Aingona piro. Mema, Lena, yai pabina illise, kachitang wala basuza. Isa sidi, karim ta kalunu se. Kau tu patam gada bani isa sidi. Se, kara sa se. Se, kachitang mo siya wo. Songom taksi.
थौबा बाबा इमूसिबु फरखिद्रने नंगो डॉक्टर साइक्राट्रीगा अमुत तानगे हाइब्रा ऐ मागी मतौसे येंब ngамद्रेने होय बाबा ऐ डॉक्टर में ताना जरगे चाब थकपसिदं खंगदी खरदी फरने बुंगो याइफबी नंग सिदा नोंनि निदंग लेरो लैनागी सेवा तौनबा होय नंग हायरगदी लैना आसु खरे याय Pabung. Cha. ꯌꯨꯝꯗ ꯁꯨꯝ ꯊꯝꯕꯅꯗꯤ ꯀꯥꯟꯅꯔꯣꯏ ꯊꯝꯃꯣ ꯊꯝꯃꯣ ꯑꯩꯈꯣꯏꯒꯤ ꯃꯦꯟꯇꯦꯜ ꯍꯣꯁꯄꯤꯇꯥꯜꯗ ꯇ꯭ꯔꯤꯠꯃꯦꯟ ꯇꯧꯕꯁꯦ ꯃꯁꯤꯅ ꯃꯈꯣꯏꯗꯗꯤ ꯌꯥꯝꯅ ꯀꯥꯟꯅꯩ ꯍꯥꯏꯖꯅꯤꯡꯉꯤ ꯑꯩꯈꯣꯏꯅ ꯍꯣꯠꯅꯔꯤꯕ ꯁꯨꯃꯥꯏꯅꯅꯦ ꯌꯨꯝꯗꯗꯤ ꯆꯥꯡ ꯅꯥꯏꯅ ꯌꯦꯡꯕꯤꯕ ꯍꯣꯠꯅꯕꯤꯕ ꯉꯝꯗꯦ ꯍꯥꯏꯖꯅꯤꯡꯉꯤ डॉक्टर सोइदन फगनीको यामना लुबा वांगी पाखम थौबा आई कन होनजगे ईश्वरना जानबिसनु डॉक्टर हयेंसी आई हेक्ता पुजरागे याय हयेंसी पुंग 10 अदायदा पुबिरो आई ngaइजरमगे याम नुंगाइजरे आई चरुखी लेना नंगा मतम खरद लापना बता रहे नंगा मयाम ग मिमाना बदुने आई नंगा आइदिसे हे नंग हॉस्पिटल से लेनिंग ब्रो आई लेनिंग त्रो कुमो कुमो लेना कुमो परेसे ठीक है से हाई हिंदी नंग लायक नबत थिलनी से उधारो से तुम उसे नमी तो इशलो से उधारो से
ꯂꯩꯖꯔꯁꯅꯨꯗ ꯃꯥꯅ ꯃꯐꯝꯁꯤꯗ ꯂꯩꯍꯧꯕꯁꯦ ꯑꯩ ꯄꯥꯝꯗꯦ ꯐꯔꯦꯁꯦ ꯗꯥꯛꯇꯔ ꯅꯨꯡꯔꯁꯤ ꯂꯥꯛꯑꯣ ꯗꯣꯛꯇꯔ ꯊꯧꯕꯥ ꯂꯥꯛꯑꯣ ꯆꯪꯉꯣ ꯐꯅꯤ ꯁꯦ ꯁꯤꯗ ꯐꯝꯍꯜꯂꯁꯦ ꯇꯝ ꯇꯧꯕꯤꯌꯨꯀꯣ ꯐꯝꯃꯣ ꯐꯝꯃꯣ ꯌꯦꯡꯁꯤꯟꯕꯤꯌꯨ ꯌꯥꯔꯒꯗꯤ ꯌꯨꯝꯗ ꯂꯩꯍꯟꯕꯅ ꯐꯔꯣꯏꯗ꯭ꯔꯥ ꯑꯗꯨꯁꯨ ꯀꯥꯏꯕ ꯅꯠꯇꯦ ꯅꯨꯡꯁꯤ ꯍꯥꯏꯗꯨꯅ ꯁꯨꯃꯥꯏ ꯁꯨꯝ ꯂꯩꯕꯒ ꯃꯌꯥꯝ ꯆꯪꯗꯨꯅ ꯂꯩꯅꯥꯕꯨ ꯅꯣꯔꯃꯦꯜ ꯑꯣꯏꯅ ꯑꯩꯈꯣꯏꯒꯤ ꯏꯔꯛꯇ ꯂꯩꯕ ꯉꯝꯅꯕ ꯍꯣꯠꯅꯕꯁꯦ ꯑꯅꯤꯒꯤ ꯈꯦꯠꯅꯕꯗꯨꯒꯤ ꯋꯥꯅꯤ ꯌꯥꯏꯐꯕꯤ ꯀꯨꯏꯔꯣꯏꯌꯦ ꯁꯣꯏꯗꯅ ꯐꯒꯅꯤ ꯃꯁꯤ ꯑꯩꯒꯤ ꯕꯦꯁ ꯂꯦꯚꯦꯜꯗ ꯉꯝꯅꯅꯕ ꯍꯣꯠꯅꯖꯒꯦ ꯂꯥꯛꯑꯣ ꯂꯥꯛꯑꯣ ꯏꯕꯦꯝꯃꯁꯦ ꯔꯨꯝ ꯅꯝꯕꯔ 54ꯗ ꯑꯃꯨꯛꯇ ꯄꯨꯁꯤꯟꯕꯤꯌꯨ ꯇꯝ ꯇꯧꯕꯤꯌꯨꯀꯣ ꯅꯪ ꯐꯔꯒ ꯂꯥꯛꯎꯀꯣ ꯇꯥꯏꯕꯨꯡꯉꯣ ꯆꯥꯛ ꯂꯣꯏꯔꯦ ꯆꯥꯊꯣꯛꯁꯤꯔꯥ ꯉꯔꯥꯡꯁꯨ ꯆꯥꯗꯦ ꯈꯪꯗ꯭ꯔꯦ ꯆꯥꯎꯕ ꯑꯩꯅ ꯀꯔꯤ ꯄꯥꯞ ꯇꯧꯔꯨꯕꯒꯤꯅꯣ ꯅꯨꯡꯁꯤꯈ꯭ꯔꯕ ꯏꯁꯨꯗꯨꯕꯨ ꯆꯦꯠꯂꯒ ꯃꯨꯟꯕꯤꯈꯤꯕ ꯏꯃꯧꯕꯨꯅ ꯑꯉꯥꯎꯕꯤꯒꯨꯝ ꯑꯣꯟꯊꯣꯛꯅ ꯅꯤꯡꯕ ꯀꯥꯏꯈ꯭ꯔꯦꯗꯀꯣ ꯇꯥꯏꯕꯨꯡꯉꯣ ꯀꯔꯤꯗꯤ ꯎꯄꯥꯏ ꯂꯥꯏꯕꯛ ꯇꯝꯂꯝꯕꯅ ꯑꯍꯜ ꯂꯩꯕꯨꯗꯤ ꯂꯧꯗꯅ ꯄꯤꯛꯂꯤꯕ ꯏꯁꯨꯗꯨꯕꯨ ꯑꯩ ꯆꯥꯎꯕ ꯏꯁꯣꯔ ꯃꯥꯕꯨꯗꯤ ꯋꯥꯔꯧꯗꯕ ꯉꯝꯗꯦ ꯆꯥꯎꯕ
ꯑꯗꯨꯗꯤ ꯇꯥꯏꯕꯪꯂꯣ ꯏꯃꯧ ꯏꯕꯦꯝꯃ ꯂꯩꯅꯥꯒꯤ ꯐꯤꯕꯝꯁꯤꯒ 이뭉치기 달아 묻부터 하르브라 ꯐꯅꯤ ꯐꯅꯤ ꯍꯣꯏ ꯍꯣꯏ ꯑꯃꯨꯛ ꯊꯝꯖꯔꯒꯦ ꯀꯅꯥ ꯍꯪꯕꯤꯕꯅꯣ 이비에만나디 아이무 강비라마라 ꯃꯐꯝꯁꯤꯗ ꯀꯔꯤꯒꯤ ꯂꯥꯛꯏꯕꯅꯣ ꯀꯔꯤꯁꯨ ꯅꯠꯇ꯭ꯔꯕ ꯂꯟ ꯊꯨꯝ ꯈꯔ ꯗꯨꯃꯤ ꯍꯧꯔꯨꯕꯗꯒꯤ ꯈꯨꯗꯤꯡꯃꯛꯁꯤ ꯑꯣꯏꯈ꯭ꯔꯤꯕꯅꯤ ꯑꯩ ꯉꯁꯤꯗꯤ ꯇꯧꯖꯔꯨꯕ ꯏꯔꯥꯜꯒꯤ ꯗꯟꯗꯤꯗꯣ ꯏꯁꯥꯅ ꯌꯥꯅ ꯂꯧꯖꯔꯤ ꯃꯗꯣ ꯀꯥꯟꯅꯗꯕ ꯋꯥꯅꯤ ꯂꯩꯅꯥ ꯃꯈꯣꯏ ꯑꯅꯤꯃꯛ ꯑꯩꯒꯤ ꯏꯆꯥ ꯉꯥꯛꯇꯅꯤ ꯅꯪ ꯃꯐꯝꯁꯤ ꯊꯥꯗꯣꯛꯇꯨꯅ ꯌꯥꯝꯅ ꯊꯨꯅ ꯆꯠꯈ꯭ꯔꯣ ꯆꯠꯂꯣ ꯆꯥꯟꯕꯤꯗꯨꯅ 이차기 마착도 아무것도 영적이 ꯃꯐꯝꯁꯤꯗꯒꯤ ꯌꯥꯝꯅ ꯊꯨꯅ ꯆꯠꯈꯤꯕꯅ ꯅꯪꯒꯤ ꯑꯐꯕ ꯑꯣꯏꯒꯅꯤ ꯅꯠꯇ꯭ꯔꯕꯗꯤ ꯑꯩ ꯃꯈꯥ ꯇꯥꯔꯔꯣ ꯑꯩꯕꯨ ꯋꯥꯔꯧꯅꯨ ꯑꯩ ꯆꯠꯂꯦ ꯏꯕꯦꯝꯃ Tauba, ngayko. Kaya ba? Ay, lainabu nungsidaba nate. Ma, aige imaune. Imung sigi maune. Adubo, nungsi haiduna. Imung sigi dhara mutpadi. Lainana supamamu. Babaan takpiribito. Ay bhab taba ngamjadre. Ipan hairibase. Nang amuhana luhungdaba yade haibani. Ay ngamoy baba. Mama oiba yararoi haiduna lainabu ikai khumdabdudi aidi pamde. Tauba. Ipashu thamui paline. Laina imung sigi maunine. Mabu yum sigi mawamo oibagi chap chaba ikai khumnabadu mangdana. Ningthina nungsina loinagadaba. Nupi ama thibada. Yaiphabidagi hena lainabu khangbigadaba mi leitrene. Baba, madu
ꯑꯣꯏꯕ ꯌꯥꯕ ꯋꯥꯐꯝ ꯅꯠꯇꯦꯗ ꯊꯧꯕꯥ ꯅꯪ ꯑꯩꯒꯤ ꯏꯆꯥꯅꯤ ꯑꯩ ꯅꯪꯒꯤ ꯅꯈꯥ ꯊꯥꯕ ꯅꯠꯇꯦ ꯑꯩꯅꯅꯦ 9-10 ꯊꯣꯛꯅ ꯈꯜꯂꯕꯅꯤ ꯂꯩꯅꯥꯒꯤꯗꯃꯛ ꯑꯃꯗꯤ ꯏꯃꯨꯡꯁꯤꯒꯤꯗꯃꯛ ꯌꯥꯏꯐꯕꯤꯕꯨ ꯌꯨꯝ ꯑꯁꯤꯗ ꯃꯧ ꯑꯣꯏꯅ ꯄꯨꯁꯤꯟꯕ ꯍꯥꯏꯕꯁꯦ ꯈꯨꯗꯤꯡꯃꯛꯀꯤ ꯌꯥꯏꯐꯕ ꯑꯩ 이베마다 그리고 마음부터 하이저게 딱비우 다이붕어 아이 레이나 아버님시 안두부 애기 뭉샤 나랑 못 봤다래 아이 isu pami imo amata di pami laina bushu luna khanjagadaba nungsina tawbigadaba ai imo ama pami ai bulana khangan ko ꯌꯥꯏꯐꯕꯤꯁꯦ ꯑꯩ ꯏꯃꯨ ꯑꯣꯏꯅ ꯄꯤꯕꯤꯔꯤ ꯇꯥꯏꯕꯨꯡꯉꯣꯅ ꯇꯥꯛꯄꯤꯔꯤꯁꯤꯕꯣ ꯍꯥꯏꯕꯗꯤ ꯇꯨꯡꯒꯤ ꯃꯔꯤ ꯇꯠꯅꯗꯅꯕꯅꯤꯀꯣ ꯑꯗꯨꯕꯨ ꯆꯠꯅꯕ꯭ꯔꯅꯦ ꯇꯧꯏꯗꯦ ꯏꯃꯥ ꯑꯩꯁꯨ ꯉꯝꯂꯣꯏ ꯑꯩꯁꯨ ꯑꯗꯨꯃꯥꯏꯅ ꯈꯜꯂꯝꯃꯦ ꯑꯗꯨꯕꯨ ꯏꯃꯨꯡꯗꯨꯒꯤ ꯑꯍꯜꯗꯨꯅꯗꯤ ꯃꯃꯧ ꯄꯥꯝꯃꯤ ꯀꯔꯤꯒꯨꯝꯕ ꯂꯩꯅꯥꯅ ꯐꯔꯛꯇꯗꯅ ꯑꯁꯤꯃꯥꯏꯅ ꯁꯨꯝ ꯂꯩꯈꯤꯕ ꯇꯥꯔꯒꯁꯨ ꯅꯍꯥꯛꯄꯨꯗꯤ ꯂꯩꯅꯥꯅ ꯅꯨꯡꯁꯤꯖꯈ꯭ꯔꯕ ꯑꯇꯣꯞꯄ ꯅꯨꯄꯤ ꯑꯃ ꯏꯃꯨꯡꯗꯨꯒꯤ ꯃꯧ ꯑꯣꯏꯅ ꯂꯥꯛꯄꯗ ꯂꯩꯅꯥꯗꯣ ꯑꯉꯥꯎꯕꯤꯗ ꯑꯉꯥꯎꯕꯤꯗꯧꯅ ꯃꯤꯅ ꯍꯪꯒꯣꯏꯅꯅ ꯂꯣꯏꯅ ꯕꯤꯈꯤꯅꯤꯌꯦ ꯂꯩꯅꯥꯒꯤ ꯃꯍꯨꯠ ꯑꯇꯣꯞꯄꯅꯗꯤ ꯁꯤꯜꯍꯟꯅꯤꯡꯗꯦ ꯑꯋꯥꯠꯄ ꯂꯩꯇ꯭ꯔꯕ ꯏꯃꯨꯡꯗꯨꯗ ꯋꯥꯠꯂꯤꯕꯁꯦ ꯁꯥꯒꯩ ꯃꯨꯠꯇꯅꯕ ꯃꯁꯨ ꯃꯌꯥꯝ ꯑꯃꯅ ꯑꯣꯝꯕꯗꯨꯅꯦ ꯂꯩꯅꯥꯗ ꯇꯥꯔꯤꯕ ꯗꯁꯥꯁꯦ ꯌꯦꯡꯗꯅ ꯅꯉꯣꯟꯗ ꯋꯥꯐꯝꯁꯤꯡ ꯑꯁꯦ ꯍꯥꯏꯕ ꯉꯝꯂꯤꯕꯅꯤ ꯅꯪꯁꯨ ꯃꯉꯥꯏ ꯅꯤꯡꯖꯕ ꯈꯨꯗꯤꯡ ꯊꯨꯡꯕ ꯑꯣꯏꯊꯣꯛꯇꯦꯗꯅ ꯅꯪ ꯂꯩꯅꯥꯒꯤ ꯈꯟꯗꯕ ꯌꯥꯗꯦꯀꯣ ꯑꯩꯅꯅꯦ ꯗꯥꯛꯇꯔ ꯅꯨꯄꯤ ꯑꯃ ꯍꯥꯏꯅ ꯁꯤꯡꯅꯗꯨꯅ ꯊꯝꯃꯕꯅꯦ ꯃꯁꯛ ꯃꯇꯧꯒ ꯐꯖꯈ꯭ꯔꯖꯥꯠꯅꯤ ꯅꯍꯥꯛꯀꯤꯗꯤ ꯃꯔꯨꯞꯅꯦ ꯑꯩꯅ ꯈꯜꯂꯤꯕꯁꯦ ꯅꯣꯏ ꯃꯌꯥꯝꯅ ꯀꯥꯏꯗꯅꯕ ꯑꯃꯨꯛꯇ ꯁꯤꯜꯂꯛꯎꯀꯣ ꯂꯩꯅꯥ ꯃꯈꯣꯏ ꯑꯅꯤꯃꯛ ꯑꯩꯒꯤ ꯏꯆꯥ ꯉꯥꯛꯇꯅꯤ ꯂꯩꯅꯥ ꯑꯩꯒ ꯄꯣꯛꯃꯤꯟꯅꯗꯕ ꯑꯗꯣꯝꯅ ꯃꯔꯥꯏꯕꯛ ꯊꯤꯈ꯭ꯔꯦꯗꯀꯣ ꯌꯥꯏꯐꯕꯤ ꯅꯪ ꯑꯩꯒ ꯄꯣꯛꯃꯤꯟꯅꯗꯕꯅꯤꯅ ꯅꯪ ꯑꯩꯕꯨ ꯋꯥꯔꯧꯔꯕꯣ ꯌꯥꯏꯐꯕꯤ ꯑꯩ ꯌꯥꯝ ꯋꯥꯔꯦ ꯅꯪ ꯂꯥꯛꯑꯣ
हेलो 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 ꯑꯩꯕꯨꯗꯤ ꯋꯥꯔꯧꯒꯅꯨꯀꯣ ꯀꯩꯗꯧꯔꯒꯦ ꯀꯩꯗꯧꯔꯒꯦ ꯍꯥꯏꯌꯨꯁꯦ 이봐, 아이, 저보다 미안하게. 야곱이
ꯃꯕꯨꯡ ꯆꯥ ꯀꯩꯗꯧꯔꯦ ꯈꯨꯔꯥ ꯀꯩꯁꯨ ꯇꯧꯗꯦꯗ ꯀꯩꯁꯨ ꯇꯧꯗ꯭ꯔꯒꯕꯨ ꯑꯗꯨꯝ ꯃꯨꯟꯅ ꯌꯦꯡꯉꯤꯕ ꯀꯔꯤꯒꯤꯅꯣ ꯃꯅꯥꯎ ꯏꯕꯦꯝꯃ ꯑꯣꯏꯅ ꯂꯩꯁꯥꯔꯤꯉꯩꯗ ꯑꯩꯅ ꯊꯦꯡꯅꯈꯤꯕꯗꯨꯒ ꯌꯥꯝꯅ ꯑꯣꯟꯅꯕ ꯈꯨꯔꯥꯁꯦ ꯑꯃ ꯂꯩꯁꯥꯕꯤꯒ ꯃꯧꯒꯕꯨ ꯃꯥꯟꯅꯕ ꯍꯧꯅꯕ꯭ꯔꯣ ꯍꯣꯏꯅꯦ ꯍꯣꯏꯅꯦ दादा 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 अम्ता लाक्पियुबा ꯕꯤꯃꯥ ꯀꯧꯔꯤꯁꯦ ꯑꯃꯨꯛꯇ ꯆꯠꯂꯨꯁꯣ ꯈꯨꯔꯥ ꯅꯪꯒꯤ ꯊꯕꯛꯁꯤꯡꯁꯦ ꯂꯣꯏꯁꯤꯟꯕꯤꯔꯝꯒꯦ ꯀꯔꯤ अखोई दादादी ꯀꯤꯆꯟꯗ ꯊꯕꯛ ꯑꯃ ꯇꯧꯍꯧꯔꯤꯌꯦ ꯑꯩꯒꯤ ꯈꯥꯎꯗꯨꯕꯨ ꯁꯣꯝꯗ ꯂꯩꯖꯔꯦ ꯑꯩ ꯆꯠꯂꯨꯈꯤꯒꯦ लाओ हिदाक थर्स लाओ
नुपा औरमदी फनीदा अईदी नुपा खंदे नुपी खंदे अमा हेक्ता याय हेलो हेलो याफेबी लेब्रो कना ओरबनो इबुंगो आई मागी मरुपने आई हौजिता चंडीगढ़ थुंगबद गाइरे वामता हंगे तौने आई टेलीफोन नंबर मा हायरके को इबुंगो 2224940 सिदा फंगब्रा अमता येंगो मादी मचीगी मयुमदा लेखी अदुदे आई ट्राई अमता तौजगे थमजरगे थमो थमो हेलो याफेबी नंग तोरसी कइनो अने फोन तौरपसु पाइरक्ते अगी चंडीगढ़ की नंबर सु खंगिनी नौमते तौरक्ते नंग तोरसी कइनो आई ngasi थुंगलबने आई नंग या मुनानिंगे आई कुइनेदगी मंगजरप मंगला डॉक्टर ओइबा हाइबदो आई ngasi दि ओइरे अइंगोंदा वाटपम त लेत्रे वाले भाइबबु सुनतंगी नंग खक्तने आई नंग या मुनानिंगे करिगिनो नंग तुमिन लेरिबो कइदोरोगे हायो से हायो नंग अइंगोंदा याम लाना लौर माले फरे आई ngasiदगी नंगोंदा वा मता हाइररोय Jitna pun kraba lipuni ibani ginungshi marisu thadat pangam loi kanana thawai oiriba हेलो कनोने
ꯑꯩ ꯗꯣꯛꯇꯔ ꯂꯣꯌꯥꯅꯤ ꯀꯔꯤ ꯄꯥꯎ ꯂꯩꯒꯦ ꯂꯥꯏꯅꯥ ꯏꯝꯄ꯭ꯔꯨꯞ ꯇꯧꯔꯦ ꯌꯥꯝ ꯅꯨꯡꯉꯥꯏꯖꯔꯦ ꯑꯩꯈꯣꯏꯅ ꯍꯣꯠꯅꯖꯕꯒꯤ ꯃꯍꯩꯁꯦ ꯐꯪꯒꯅꯦꯅ ꯈꯜꯂꯤ ꯀꯔꯤꯝꯇ ꯋꯥꯕꯤꯔꯨꯔꯅꯨ मागी हुजिक स्टेज हाइबदी माना हुजिक लेरिबा फिबम सिदा लेरगदी मा 7% इंप्रूव तौरेना खंजे थैंक यू डॉक्टर थैंक यू अदुम थगचरे मतुंग पाव अमु आई पिजरके आई अदुम मरमता आई पाव की याम तोइने पिजगे याम नुंगजरे थमजरगे को दुदे थमजरगे ओह यस कनागी फोन लामिदुबो गाड़ी नु खर लाएना पाउ पिरपने अखोइनी रेस्टोरेंट चंगदब सुकुइरे ngasidi kainom chausidana asingbeira he ainu nangondabu kaidoi phagi tawrage asingmane lasilo chalo love you करी जासी क्या अमे इते याये ऑरेंज जूस है नहीं अनि कतनी को हाय हाय इतुमदरो हाँ माने अदुदी ngasi matam kharadi khoi share to bita yai please meet my wife yai phabi hello yai phabi ai khoi gi nauna hangba dukan dagi khwai dagi ahanba कार लेखिबने अखोई कस्टमर ने डॉक्टर दिनेश जूस परो कइनो नोय हाना खंगनब्रो हाई सेकेंडरी स्कूल तमिनरपदा खंगनबने ओ अदुदी जूस संग बिबिरो एक्सक्यूज मी हाइबियो आई हुजिकती दुकान लैती है 그대로 있는데 더우세 쇠 쇠 너도 더비
ꯊꯦꯡꯈ꯭ꯔꯦꯅꯦ ꯑꯩ ꯃꯨꯡ ꯅꯨꯄꯤꯁꯦ ꯇꯥꯏꯕꯪ ꯀꯥꯏ ꯇꯧꯔꯁꯨ ꯗꯥꯛꯇꯔ ꯄ꯭ꯔꯦꯝꯆꯥꯟ ꯁꯤꯟꯅꯔꯝꯕꯅꯤ ꯅꯨꯡꯉꯥꯏꯇ꯭ꯔꯒꯅꯦ ꯃꯉꯣꯟꯗ ꯌꯦꯡꯍꯜꯂꯝꯃꯨꯀꯣ ꯊꯅꯤ ꯇꯥꯏꯕꯪ ꯁꯥꯏꯄꯨ ꯂꯦꯡꯁꯤꯟꯕꯤꯌꯨ ꯀꯗꯥꯏꯗꯅꯣ ꯆꯠꯄꯤꯗꯣꯏꯁꯤꯅ ꯀꯜꯀꯇꯥꯗꯅꯤ ꯍꯌꯦꯡ ꯍꯜꯂꯛꯀꯗꯕꯅꯤ ꯀꯝꯄꯅꯤꯒꯤ ꯃꯤꯇꯤꯡ ꯑꯃꯁꯨ ꯌꯥꯎꯒꯗꯕꯅꯤ ꯑꯦꯒ꯭ꯔꯤꯃꯦꯟ ꯑꯃꯁꯨ ꯁꯥꯏꯟ ꯇꯧꯅꯒꯗꯕꯅꯤ ꯕꯣꯟꯙꯨ ꯒꯥꯔꯤꯁꯦ ꯑꯅꯧꯕ ꯗꯤꯖꯥꯏꯟ ꯌꯥꯝ ꯊꯣꯛꯂꯛꯑꯦꯅꯦ ꯀꯝꯄꯦꯅꯤꯁꯨ ꯇꯣꯉꯥꯟ ꯇꯣꯉꯥꯟꯕ ꯃꯪꯒꯣꯜ ꯑꯣꯏꯕꯤꯌꯨ ꯁꯦ ꯑꯩꯅꯦ ꯌꯥꯝ ꯊꯨꯍꯜꯂꯛꯀꯅꯤ ꯅꯪꯅꯦ ꯑꯩꯅ ꯍꯜꯂꯛꯇ꯭ꯔꯤꯉꯩꯗ ꯊꯕꯛ ꯑꯀꯟꯕꯗ ꯁꯨꯔꯝꯒꯅꯨ ꯒꯨꯂꯤ ꯆꯥꯡ ꯅꯥꯏꯅ ꯆꯥꯔꯝꯃꯨ ꯆꯧꯈꯤꯀꯣ ꯀꯔꯤ ꯂꯩꯒꯦ ꯆꯨꯝꯅ ꯁꯨꯝ ꯀꯣꯏꯊꯣꯔꯛꯄ꯭ꯔꯣ ꯒꯦꯔꯦꯟꯇꯔ ꯑꯝꯇ ꯑꯣꯏꯕꯤꯌꯨ ꯍꯥꯏꯒꯦ ꯇꯧꯕꯅꯤ ꯀꯣꯟꯅ ꯊꯣꯛꯂꯛꯑꯒ ꯇꯧꯔꯁꯤ ꯍꯦ ꯅꯪ ꯊꯣꯛꯂꯛꯑꯕ꯭ꯔꯥ ꯆꯠꯁꯤ ꯑꯔꯨꯕ ꯃꯇꯥꯡꯗꯗꯤ ꯃꯆꯥꯅꯨꯄꯥꯁꯤ ꯊꯥꯗꯣꯛꯇꯦꯅꯦ ꯕꯤꯖꯤꯅꯦꯁ ꯇꯝꯃꯤꯕꯗꯤ ꯂꯣꯏꯗ꯭ꯔꯤꯕꯖꯥꯠ ꯑꯣꯏꯔꯦ ꯑꯩ ꯅꯪꯅ ꯅꯨꯡꯉꯥꯏꯇꯕꯗꯨ ꯅꯪꯒꯤ ꯇꯥꯆꯧꯗ ꯍꯥꯏꯌꯨ ꯃꯥꯅ ꯂꯣꯏ ꯁꯤꯟꯅꯗꯕꯅꯤ ꯀꯣ ꯐꯅꯤ ꯄꯥꯕꯨꯡ ꯐꯔꯦ ꯑꯗꯣ ꯂꯦꯡꯉꯁꯤ ꯍꯜꯂꯣ ꯑꯩ ꯗꯣꯛꯇꯔ ꯂꯣꯌꯥꯅꯤ ꯀꯔꯤ ꯇꯥꯛꯄꯤꯒꯗꯕ ꯊꯧꯕꯕꯨ ꯂꯩꯇꯕ꯭ꯔꯣ ꯂꯩꯇꯤꯌꯦ ꯀꯜꯀꯇꯥ ꯆꯠꯈꯤꯌꯦ ꯍꯌꯦꯡ ꯍꯜꯂꯛꯀꯅꯤ ꯀꯩꯅꯣꯅꯦ ꯂꯩꯅꯥꯗꯣ ꯍꯧꯖꯤꯛ ꯀꯔꯤꯃꯠꯇ ꯇꯧꯗ꯭ꯔꯤ ꯄꯨꯡꯐ ꯐꯔꯦ ꯍꯥꯏꯖꯔꯤꯕ ꯑꯗꯣ ꯌꯥꯔꯒꯗꯤ ꯉꯁꯤꯁꯦ ꯂꯧꯕ ꯂꯥꯛꯄꯤꯔꯣꯅ ꯍꯥꯏꯖꯔꯤꯕ ꯍꯜꯂꯣ ꯌꯥꯔꯒꯗꯤ ꯉꯁꯤꯁꯦ ꯀꯅꯥꯅꯣꯝꯇ ꯁꯨꯡꯁꯣꯏ ꯁꯣꯏꯗꯅ ꯊꯥꯕꯤꯔꯛꯎ ꯅꯪꯃꯛꯅꯁꯨ ꯑꯩꯒꯤ ꯍꯦꯛ ꯄꯣꯛꯃꯤꯟꯅꯕ ꯅꯪꯃꯛꯅꯁꯨ ꯑꯩꯒꯤ ꯀꯥꯗ ꯌꯦꯠꯂꯕ ꯇꯥꯅꯤꯡꯗꯦ ꯈꯨꯝꯃꯛꯀꯅꯣ ꯅꯪꯒꯤ ꯁꯦꯝꯖꯤꯟ ꯁꯥꯖꯤꯟꯕ ꯋꯥꯍꯩꯗꯨꯗ ꯊꯥꯖꯒꯗꯕ ꯅꯠꯇꯦ ꯑꯩ ꯀꯔꯤ ꯍꯥꯏꯒꯗꯕꯅꯣ ꯈꯪꯗꯦ ꯑꯩꯒꯤ ꯏꯔꯥ ꯂꯩꯇꯦ ꯀꯔꯤ ꯅꯪꯅ ꯍꯧꯖꯤꯛ ꯂꯩꯕ ꯐꯤꯕꯝꯁꯤꯗ ꯅꯪ ꯂꯥꯟꯗꯦ ꯍꯧꯖꯤꯛꯇꯤ ꯑꯩ ꯂꯥꯛꯑꯕꯅꯤꯅ ꯅꯪ ꯆꯠꯈꯤ ꯇꯥꯕ ꯌꯥꯏꯐꯕꯤ ꯅꯤꯅꯥ
Nang lohong ba? Nang yung pala ba? Aduga kay gino, sila namiti. Dines na nang bu, tawoy bidra ba? Nang namangonda kari hayurage. Se, aingonda hayo ba? Ibirma, yaure edna. Nungai di. Kura, babong hoy di udena. Kolkata da ngasi sakibani. Haying thungarani. Company gi meeting ama yaunabani hairami. Kari sa sige. Sa sema uro. Yarani da kura. Kura ahaw cha ama semakke go. Imadi, aigi wabata natana nang naso mo wahala ba? Imadi, sida lakbra. Nang na sida laysi, ima khangbra. Ima khange. Hujikta yumda hankibane. Aishu haying chatlani. Kari, kadayda? Mafam khangdana chatpa yaroy. Dinesh ki manak taro. Ibirma cha. Yani kura. Cha thaksi lao. Khangdaba yade. Nang hauzik nasa wai sangdrabani. Fibam sida nasada nungay taba wakal. Sarang na ba matalay biyade. Ay nane, pumnamag, hanap-hanap ba sila dabani? Hello. Hello? Lainabu yumdaga yobirabo. Yaure. Ha. Yaure ba. Kana ubirabno. Ai Dr. Loyane. Ha. Kungkhai mukti phar mare. Maleram dabduda. Inga henga ure. Si hospital sidagi satke su haramdana mathan de risa kharjani. Fare adudi wari si ai thawala aga gyan tana oina sajarage. Hani. Aibu kari tawduino. Lainada kari haiduino. Yaipabigi maray bakse. Onthok na thikreda. Kura, sarap kita lagbiro. Fi yam suduribro.
Loi sudokanuko, hayeng kisu khao. ꯌꯥꯏꯐꯕꯤ ꯄꯣꯊꯥꯒꯤꯗꯤ ꯍꯥꯏꯗꯗꯅ ꯊꯕꯛ ꯑꯃꯨꯛ ꯁꯨꯔꯤꯔꯣ? ꯁꯤꯕꯨ ꯊꯕꯛꯂꯣ? ꯆꯥ ꯈꯔ ꯂꯣꯟꯕ, ꯈꯨꯟ ꯈꯔ ꯐꯦꯡꯕꯁꯤꯕꯣ? ꯊꯕꯛꯁꯦ ꯑꯩ ꯇꯧꯕꯤꯒꯦ. ꯑꯅꯥꯟꯕꯗꯒ ꯇꯨꯁꯤꯜ ꯂꯥꯛꯁꯤꯟꯅꯤ. ꯇꯞ ꯇꯞꯅ ꯌꯦꯡ ꯆꯠꯀꯗꯕꯅꯤꯀꯣ. ꯅꯪꯉꯣꯟꯗ ꯁꯣꯛꯄꯁꯦ ꯑꯩꯉꯣꯟꯗ ꯁꯣꯛꯄꯒ ꯆꯞ ꯃꯥꯟꯅꯩ ꯈꯪꯉꯕ 이베ꯝꯃ? Taibunga, yaure edana. Bibi. Ado, ibi musu yaure. Kamai tawduni khangde. Makhoi ni imungda le. Tasawa. Hujik luribadi. Yaifabi nasu asingba haidokpa yadaba. Ainasu asingba haiba ngamdaba. ꯑꯗꯨ ꯑꯩꯅ ꯍꯥꯏꯗꯣꯛꯄ ꯇꯥꯔꯦꯗꯅ. ꯅꯠꯇꯦ ꯕꯕꯥ. ꯕꯕꯥꯅ ꯍꯥꯏꯗꯣꯛꯄ ꯌꯥꯗꯦ. ꯑꯩꯅ ꯀꯜꯀꯇꯥꯗ ꯂꯩꯔꯤꯉꯩꯗ ꯗꯥꯛꯇꯔ ꯂꯣꯌꯥ ꯐꯣꯟ ꯇꯧꯔꯛꯄꯗꯗꯤ ꯍꯧꯖꯤꯛ ꯂꯩꯅꯥꯒꯤ ꯑꯣꯏꯕ ꯐꯤꯕꯝꯁꯤꯗ ꯃꯉꯣꯟꯗ ꯅꯨꯡꯉꯥꯏꯇꯕ ꯊꯧꯗꯣꯛ ꯐꯠꯇꯕ ꯄꯥꯎ ꯑꯝꯇ ꯇꯥꯍꯟꯕ ꯌꯥꯗꯦ ꯍꯥꯏꯔꯛꯑꯦ. ꯃꯥꯕꯨ ꯀꯩꯗꯧꯔꯤꯒꯦ? ꯐꯤ ꯁꯨꯔꯤꯌꯦ. ꯂꯥꯎ ꯆꯪꯁꯤ. Koibi mai laina, pabung hoi lae. ꯀꯌꯥꯝ ꯀꯨꯏꯅ ꯁꯨꯃꯥꯏꯅ ꯂꯣꯠꯇꯨꯅ ꯂꯩꯈꯤꯒꯅꯤ? ꯂꯩꯃꯤꯟꯅꯔꯗꯤ ꯅꯣꯡ ꯐꯥꯗꯣꯛꯁꯨ ꯁꯥꯎꯅꯕ ꯅꯨꯡꯉꯥꯏꯅꯗꯕ ꯍꯥꯏꯕꯁꯦ ꯃꯁꯥꯟ ꯇꯥꯕꯅꯤ. ꯁꯨꯝ ꯀꯨꯏꯅꯈ꯭ꯔꯒꯗꯤ ꯏꯀꯥꯏ ꯈꯥꯡꯗꯒꯤ ꯀꯥꯏꯅꯕ ꯍꯥꯏꯕꯗꯣ ꯑꯣꯏꯈꯤꯅꯤ. ꯀꯩꯅꯣ ꯅꯪ ꯍꯥꯏꯔꯤꯗꯨꯕꯣ? ꯑꯩꯈꯣꯏ ꯌꯥꯏꯐꯕꯤꯒꯤ ꯋꯥꯅꯤ. ꯌꯥꯏꯐꯕꯤ ꯀꯩꯗꯧꯔꯒꯦ? ꯄꯣꯛꯃꯤꯟꯅꯕ ꯅꯆꯟꯃꯛꯇꯤ ꯅꯠꯇꯕꯅꯤꯅ ꯇꯥꯃꯣꯗꯤ ꯀꯗꯥꯏꯗꯩ ꯈꯪꯉꯅꯦꯒꯦ? ꯍꯌꯦꯡ 이반이 ꯆꯠꯂꯨꯁꯤ. ꯑꯁꯦꯡꯕ ꯋꯥ ꯑꯃ ꯈꯪꯗꯣꯛꯁꯤ. ꯗꯤꯅꯦꯁꯅꯁꯨ ꯌꯥꯏꯐꯕꯤꯅꯁꯨ ꯑꯣꯏꯅꯕꯗꯒꯤ ꯑꯁꯦꯡꯕ ꯇꯥꯈꯤꯕꯁꯨ ꯌꯥꯏ. ꯌꯥꯏꯐꯕꯤꯅꯅꯦ ꯗꯤꯅꯦꯁꯇꯣ ꯅꯣꯡꯃ ꯄꯨꯔꯛꯑꯝꯃꯤ. ꯌꯥꯝ ꯏꯪ ꯇꯞꯄꯤ. ꯃꯥ
मा यानीदा इबानीने हयेंग चत्तुना माबु थेमुसिको थेमुसी आई चालो लगे मसे नंगी नाराज नते पुनमक अगी रालने असुक वापसे अइना पंगबदगी थोखिबु नतदी अइगे वापसे लैनाददी खंगनिंगदे माना वरोखि गदबदो अइ खंगे माना वरौदनबा बाबाना अइना अखोय पुनमना हाइगनी नंगा लैनागना तव थबक्तुदी अखोय मुंगे पामदो फलुनब होनबनी काय से खजानोने अइना मौन पुनम हाइगनी यादे मधु यादे लैनाना वारो की दो सरो आई इमदगी लाभ सकी बना भाई
ai nungunda warobo amta laite. Ai gidamakta di karimta khambiruno. Lainabu nunga hello. Natrabadi ai sizakini. Kai legi. Kai legi. Kai legi. Sidadi napani kedorami ba? याफबिना कपगुम पांथोखिबदो नंदी खंगमरोई नंदी इसी सिना तुमबनिना कदाय दे खंगदगे करिगिनो नंगना फतम वाखल खलिदो हये खोइ चलगा दिनेश उनरुगे Laina, jalunu, hairunu. Matam hele. Irale ribadi, aine. Manate. Ai, ikhogne thongne satke. To. Ai lei sidi. Fatabam ta khalono. Aina phanaba singe. Thank you. Tumlo se. हेलो हाय आई थोबने कलकत्ता दगी थोपिराब्रो होय आई कलकत्ता दा हंजरे लेना नुंगाइरी को होय मागी मतंग दगी कईगुम खरा खंगेरिंगदना आई डॉक्टर दा फोन तौजरपने हाइबियो यानी लेना दा असीम फिल्म सिबु करम मतमदा नमी क्या लेरगा तो पियादगे आईदी ngasi maidoniंगे डॉक्टर वीक अबनिदंग लाइनादा थमोय चुप याबो वादो हाइदो पिदबा ngambidragadi करी हैगदमनो खंगद्रे फरे डॉक्टर आई अदोम के एडवाइस सोइदनि इंजरगे थमजरगे यारे यारे कनागनो सानरिबो वरिदुबो आइना वा अमसुम खंनिंदना हंगबनिदा करी वानो हौसिकिदु आइगी वा नत्रो आइगोंदा हाइदोकपा यादबा करी वा लैरिगे लेना आइना नंगोंदा हाइदोकपा यादबो वा अमत लेथि हाइदोकनी अदुबु हौजिकी वाफमदुदी नंगोंदा हौजि खंबदा कानादबो वाफमनी हौजि खंबदा कानादबो वा खरा तमना खंगदी नंगोंदा हेना फगनेना डॉक्टरना हारे डॉक्टरना हाइदो अरानबो वा गाक्तनी माना उरिबदो असोइबने लेना आई हौजिमा खंबा पामे आई से नंगी नुपीरे इच्छा तो ही पहले रबी अदुबु माले की दबदा आई मेरोल तारोद्रे लेना आई गोंदा हौजिक असोइबा सोलबमते लैते लेना मसिदा करिगिनो आई गोंदा वा लोलिबा हायो बा हायो
ꯃꯇꯨꯡꯁꯤꯗ ꯑꯉꯥꯡ ꯂꯩꯔꯔꯣꯏꯗꯕ ꯑꯩꯅ ꯂꯩꯕꯒꯤ ꯀꯩ ꯀꯥꯟꯅꯩ? ꯃꯁꯦ ꯑꯩꯒꯤ ꯑꯁꯣꯟꯕꯅꯦ. ꯑꯩꯕꯨ ꯌꯨꯝꯁꯤꯗꯒꯤ ꯆꯠꯂꯣ ꯍꯥꯏꯕ ꯉꯝꯗꯕꯒꯤ ꯋꯥ ꯅꯠꯇ꯭ꯔꯣ? ꯂꯩꯅꯥ, ꯑꯩꯅ ꯍꯥꯏꯕꯗꯤ ꯃꯗꯨ ꯅꯠꯇꯦꯍꯦ. ꯑꯩꯅ ꯍꯥꯏꯕꯗꯤ ꯃꯗꯨ ꯅꯠꯇꯦ. ꯑꯩ ꯏꯁꯥꯅ ꯈꯪꯅ ꯆꯠꯀꯅꯤ. 야이파비디! 야이파비! 야이파비! 야이파비야! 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 야이파비! 야이파비! 야이파비야! 야이파비! 지모의 원에 까기 롯비노 지모의 원에 까기 땅비드리노 어머 पुनमक्षे अइन सिनमने अइना मुन्न खल्लगा फगनी खनबले थबकसे पांथोखिबले मसिदा नंग FB, say, nami pango. FB, say. Yarubido, accident doctor, hospital lady.
ꯑꯩꯒꯤ ꯃꯤꯁꯅ ꯑꯅꯤꯅ तथक तथक येंजबा नंगी थमोय हुनबनी ऐगी इनाक्ता लिंगदना लैनबनी Baby, ay lae. Ay mo ta koro. Nang ay buwaro rabo. Nang na duk jaw na katok pa dingam laga. Ay mo na haji ba kay gino. Ay gimong gipena na ba. Nang naiting pangki pa do. Ay nawaraw kini. Sinatro. Ay waraw de. Yay baby. Ay waraw diye. Amuk taharaw na noo ba? Se. Nangamuk taharaw na noo ba? Imong sige. Nangsu. Nangsu. Nangsu maune. Yay baby. Say, namuk taharaw na noo ba? Yay baby. Baby. Yay baby. Yay baby. Yay baby. Nakidawag eh. Yay baby. Yay baby. Yay baby. Nakidawag eh. Yay baby. Yay baby. Yay baby. Yay baby. Yay baby. Yay baby. Kidawag eh. Yay baby. Yay baby. Say, hukalo. Yay baby. Yay baby. Yay baby. Say, hukalo yay baby. Kaidoge. Yay baby, tiyaw na ko ima. Yay baby. Mama la hogalo. Se, mit pango se. Yay baby. Ima la hogalo yay baby. Se. Kaidoge. Yay baby. Yay baby. Hogalo se, sabu kaidoge. Mama la hogalo se. Mama la. Igi nungsinaba. Thing bangam loy kananasu nanggidama leplabani hoigi punsise Imagi bima yay baby.